ꯏꯃꯥ, ꯖꯥꯔꯤꯕꯣꯟꯒꯤꯗꯨꯗꯤ ꯎꯕ꯭ꯔꯥ? ꯎꯔꯦ, ꯎꯔꯦ꯫ ꯈꯨꯠꯇꯥꯎ ꯑꯃ ꯃꯣꯏꯗꯨꯗꯤ꯫ ꯂꯣꯏ ꯂꯩꯁꯜꯂꯛꯑꯦꯅꯦ꯫ ꯀꯥꯞꯁꯤꯜꯂꯛꯀꯦ꯫ ꯆꯝꯕꯩꯗꯅꯤ ꯃꯥꯅ ꯇꯧꯔꯤꯁꯦ꯫ ꯇꯤꯟꯅ ꯇꯤꯟ ꯆꯤꯛꯏꯕ ꯍꯥꯏꯅ꯫ ꯍꯜꯂꯣ ꯃꯌꯥꯝ, ꯃꯌꯥꯝ ꯄꯨꯝꯅꯃꯛ ꯑꯩꯒꯤ ꯑꯅꯧꯕ ꯚꯤꯗꯤꯑꯣꯗ ꯇꯔꯥꯝꯅ ꯑꯣꯛꯆꯔꯤ꯫ ꯃꯌꯥꯝ, ꯉꯁꯤꯒꯤ ꯚꯤꯗꯤꯑꯣꯁꯤꯗꯤ ꯍꯟꯗꯛ ꯃꯔꯛ ꯅꯣꯡ ꯀꯟꯅ ꯇꯥꯗꯅ ꯕꯣꯔꯥꯒꯤ ꯏꯁꯤꯡ ꯆꯥꯎꯕꯁꯦ, ꯑꯗꯨꯒ ꯁꯤꯡ ꯂꯣꯛꯅꯩꯌꯦꯕꯀꯣ, ꯑꯗꯨꯗꯣ ꯌꯦꯡꯃꯤꯟꯅꯁꯤ ꯀꯃꯥꯏꯅ ꯀꯃꯥꯏꯅ ꯇꯧꯏ꯫ ꯁꯤꯡ ꯍꯥꯏꯗꯤ ꯃꯌꯥꯝ ꯇꯥꯎꯔꯛꯏ ꯍꯥꯏꯌꯦꯕ, ꯑꯗꯨꯗꯣ ꯑꯩ ꯀꯨꯝꯃꯤꯅꯦꯕ ꯌꯦꯡꯕ꯫ ꯑꯗꯣ ꯑꯩꯈꯣꯏꯒꯤ ꯀꯨꯝꯐꯝꯁꯦ ꯌꯥꯝꯅ ꯃꯑꯣꯡ ꯆꯥꯗꯦ, ꯍꯥꯏꯗꯤ ꯄꯦꯠꯂꯦꯕꯀꯣ, ꯅꯣꯡꯒ ꯈꯔ ꯇꯥꯁꯜꯂꯦ, ꯌꯥꯝ ꯂꯣꯏꯅ ꯀꯩꯅꯣ ꯇꯧꯔꯦ꯫ ꯂꯝꯕꯤꯁꯦ ꯌꯥꯝ ꯄꯦꯠꯂꯦ꯫ ꯑꯁꯦ ꯀꯅꯥ ꯀꯅꯥꯒꯤꯅꯣ ꯁꯤꯒ ꯂꯣꯛꯏꯁꯦ? ꯃꯣꯏꯒꯤꯅꯦ ꯑꯗꯨ, ꯑꯥꯗ ꯎꯄꯥꯝꯕꯤ ꯍꯧꯔꯤꯁꯦ꯫ ꯅꯦ ꯑꯩꯗꯤ꯫ ꯑꯌꯥ꯫ ꯃꯌꯥꯝ ꯇꯥꯎꯔꯦ꯫ ꯏꯃꯥ, ꯖꯥꯔꯤꯕꯣꯟꯒꯤꯗꯨꯗꯤ ꯎꯕ꯭ꯔꯥ? ꯎꯔꯦ, ꯎꯔꯦ꯫ ꯈꯨꯠꯇꯥꯎ ꯑꯃ ꯃꯣꯏꯗꯨꯗꯤ꯫ ꯏꯁꯤꯡꯕꯨ ꯎꯗꯦꯅꯦ꯫ ꯁꯤ ꯀꯅꯥ ꯀꯅꯥ ꯏꯁꯤꯡꯅꯣꯅꯦ ꯁꯤꯗ ꯂꯣꯛꯑꯝꯃꯤ? ꯈꯪꯗꯦ, ꯃꯣꯏꯒꯤꯅꯦ꯫ ꯃꯣꯏꯅ ꯏꯪꯗꯔꯣ ꯏꯁꯤꯡꯁꯤꯒ ꯇꯧꯔꯤꯁꯤꯕꯣ? ꯐꯅꯦꯛꯇꯨ ꯆꯤꯡꯈꯠꯂꯨꯅꯦ꯫ ꯁ꯭ꯋꯥꯏꯕ ꯀꯥꯕ ꯎꯈ꯭ꯔꯦ, ꯁ꯭ꯋꯥꯏꯕ ꯀꯥꯕ ꯎꯈ꯭ꯔꯦ ꯏꯁꯤꯡ꯫ ꯑꯥꯕ ꯀꯥꯕ ꯎꯈ꯭ꯔꯦ꯫ ꯑꯁ꯭ꯋꯥꯏꯗ ꯂꯩꯈ꯭ꯔꯤꯕ ꯃꯤ ꯃꯌꯥꯝꯁꯦ ꯃꯣꯏ ꯁ꯭ꯋꯥꯏꯗ ꯏꯍꯟ ꯂꯩꯔꯝꯒꯅꯦꯕ꯫ ꯆꯠꯀꯦ ꯆꯠꯀꯦ ꯍꯥꯏꯗꯣ ꯑꯗꯨ ꯃꯊꯣꯟ ꯊꯥꯗꯣꯛꯅꯤꯡꯗꯅ ꯂꯣꯏꯅꯅ ꯄꯣꯔꯛꯏꯕ ꯍꯥꯏꯗꯤ꯫ ꯏꯃꯥ, ꯗꯣꯝꯆꯥ ꯃꯦꯝꯆꯥ ꯍꯣꯏꯒꯤꯁꯦ꯫ ꯃꯊꯣꯟ ꯊꯥꯗꯣꯛꯅꯤꯡꯗꯅ ꯑꯩꯅ ꯅꯨꯄꯤꯅꯤꯗꯨꯅ ꯀꯤꯔꯤꯕ, ꯑꯩꯗꯤ ꯀꯤꯗꯤ ꯀꯤꯗꯦ꯫ ꯍꯣꯏ, ꯀꯩꯅꯣ, ꯑꯃꯤꯇꯥ꯫ ꯑꯁ, ꯁꯤꯒꯒ ꯆꯪ ꯂꯣꯏꯔꯦꯅꯦ ꯇꯧꯔꯤꯁꯦ꯫ ꯃꯇꯨꯅ ꯂꯣꯛꯑ ꯃꯥ ꯄꯨꯔ ꯂꯥꯛꯏ ꯁ꯭ꯋꯥꯏꯗ꯫ ꯑꯃꯨꯛ ꯂꯩꯁꯜꯂꯛꯏꯅꯦ ꯁꯨꯃꯥꯏꯅ ꯇꯨ꯫ ꯂꯣꯏ ꯂꯩꯁꯜꯂꯛꯑꯦꯅꯦ꯫ ꯂꯩꯁꯜꯂꯛꯏꯅꯦ ꯁꯣꯝꯗ꯫ ꯂꯩꯁꯜꯂꯛꯏꯁꯦ ꯎꯕ꯭ꯔꯥ? ꯑꯗꯨꯗꯣ ꯁꯣꯝ ꯆꯠꯈ꯭ꯔ ꯁꯣꯝ ꯂꯩꯁꯜꯂꯛꯏ꯫ ꯑꯥꯗꯩꯁꯦ꯫ ꯂꯩꯁꯜꯂꯛꯄ ꯑꯁ꯫ ꯏꯪꯊꯕ꯭ꯔꯥ ꯈꯪꯄꯣꯟꯇꯦ꯫ ꯑꯆꯧꯕ ꯂꯣꯛꯅ ꯂꯣꯛꯑꯗꯤ ꯑꯆꯧꯕ ꯂꯣꯛ ꯐꯣꯇꯥ ꯐꯣꯇꯤꯁꯦ ꯂꯣꯛꯇꯅ꯫ ꯃꯥꯏꯁꯦ ꯁꯤꯡꯖꯃꯩꯗꯅꯤ꯫ ꯑꯆꯧꯕ ꯀꯅꯥ ꯂꯧꯗꯣꯏꯕ? ꯐꯣꯇꯥ ꯐꯣꯇꯤꯁꯦ ꯀꯩ ꯀꯥꯟꯅꯕ? ꯚꯤꯗꯤꯑꯣ ꯀꯥꯞꯁꯤꯜꯂꯛꯀꯦ꯫ ꯆꯝꯕꯩꯗꯅꯤ ꯃꯥꯅ ꯇꯧꯔꯤꯁꯦ꯫ ꯌꯥꯝ ꯁꯥꯊꯤꯅ ꯆꯥꯎꯈꯠꯂꯦ꯫ ꯕꯣꯔꯥꯛ ꯆꯥꯎꯕꯅ ꯂꯣꯏꯔꯦꯍꯦ꯫ ꯏꯁꯤꯡ ꯏꯆꯥꯎꯕ ꯍꯥꯏꯗꯣ ꯁꯤ ꯑꯣꯏ ꯃꯥꯅꯦ꯫ ꯀꯩꯊꯦꯜꯅꯁꯨ ꯀꯩꯊꯦꯜ ꯆꯤꯛꯏꯕ, ꯇꯤꯟꯅ ꯇꯤꯟ ꯆꯤꯛꯏꯕ ꯍꯥꯏꯅ꯫ ꯉꯥꯅ ꯉꯥ ꯀꯣꯜꯂꯤꯕ ꯍꯥꯏꯅ꯫ ꯃꯥ ꯉꯥ ꯑꯥꯗ ꯇꯧꯅ, ꯑꯥꯒꯤꯁꯦ ꯉꯥ ꯑꯣꯏꯔꯦ꯫ ꯅꯣꯒꯤ ꯒꯨꯂꯝꯖꯥꯠꯀꯤ ꯐꯤꯁꯥꯔꯤꯗꯣ ꯂꯣꯏ ꯄꯥꯏꯊꯣꯛꯑꯦ꯫ ꯒꯨꯂꯝꯖꯥꯠ ꯐꯤꯁꯥꯔꯤꯗꯨꯅꯤ ꯃꯥ ꯃꯥ ꯈꯣꯜꯂꯤꯁꯦ ꯑꯗꯨꯅꯤ, ꯄꯪꯈꯣꯟꯗ ꯈꯣꯟꯅꯔꯤꯁꯦ꯫ ꯒꯨꯂꯝꯖꯥꯠ ꯐꯤꯁꯥꯔꯤ ꯉꯥ ꯐꯅ ꯌꯥꯝ ꯊꯥꯗꯩ ꯃꯤ꯫ ꯅꯣꯏ ꯁꯤꯡ ꯌꯥꯝ ꯂꯧꯔ ꯃꯥꯜꯂꯦ ꯇꯧꯔꯤꯁꯦ꯫ ꯁꯤꯡꯁꯦ ꯅꯣꯏ ꯑꯁꯦ ꯎꯁꯦ ꯁꯣꯝ ꯅꯥꯀꯟꯗ ꯏꯟꯁꯤꯟꯗꯕꯣ꯫ ꯁꯣꯝ ꯅꯥꯀꯟꯗ꯫ ꯁꯤ ꯀꯅꯥꯏ ꯎꯅꯣ? ꯋꯥꯅꯤ ꯑꯩꯈꯣꯏ ꯂꯧ ꯁꯨꯕꯅꯤꯅ꯫ ꯏꯁ꯫ ꯏꯃꯥ ꯏꯕꯦꯝꯃ, ꯊꯥꯖꯧꯍꯦ ꯌꯥꯝꯅ꯫ ꯅꯨꯡꯉꯥꯏꯔꯤ ꯊꯥꯖꯧꯍꯦ꯫ ꯑꯁꯤ ꯃꯊꯣꯟ ꯊꯥꯔꯛꯑꯣ ꯇꯥꯟꯅꯔꯛꯏꯅꯦꯕ꯫ ꯅꯠꯇ꯭ꯔꯗꯤ꯫ ꯉꯁꯥꯏꯗꯒꯗꯤ ꯑꯩ ꯀꯨꯝꯖ ꯉꯁꯥꯏꯗꯤ ꯑꯩꯈꯣꯏꯗ ꯆꯤꯛꯇꯦ, ꯅꯉꯣꯟ ꯆꯤꯛꯑꯕꯣ? ꯃꯊꯛ ꯀꯥꯈꯠꯄꯁꯦ ꯈꯔꯕꯨ ꯆꯤꯛꯂꯛꯏꯅꯦ, ꯀꯥꯏꯗꯩꯅꯣ ꯈꯪꯗꯦ꯫ ꯉꯁꯥꯏꯗꯩ ꯂꯦꯞꯄꯝꯃꯤꯅꯦ, ꯑꯩ ꯅꯣꯡ ꯀꯟꯅ ꯇꯥꯕꯗ ꯄꯤꯛꯇ꯭ꯔꯨ ꯀꯥꯞꯐꯩꯅꯦ ꯆꯤꯛꯏꯁꯦ꯫ ꯀꯩꯅꯣꯅꯦ! ꯍꯥ? ꯑꯗꯩ ꯉꯥꯏꯍꯥꯛ ꯂꯩꯔ ꯃꯥꯏ ꯃꯁꯤꯡ ꯌꯦꯡꯒꯦ ꯅꯥꯔꯦ ꯍꯥꯏꯅ ꯇꯧꯔꯛꯄꯗ ꯑꯁꯤ ꯁꯤꯡ ꯃꯌꯥꯝꯁꯦ ꯃꯃꯤꯡ ꯏꯁꯟ ꯊꯝ ꯇꯥꯏꯅꯦ꯫ ꯅꯠꯇ꯭ꯔꯗꯤ ꯈꯪꯅꯔꯔꯣꯏ꯫ ꯆꯤꯡꯈꯠꯇ꯭ꯔꯗꯤ ꯉꯥꯏꯍꯥꯛ ꯂꯩꯔ ꯊꯨꯝꯗꯣꯔꯦ꯫ ꯑꯗꯨꯅꯤ ꯉꯥꯏꯍꯥꯛ ꯂꯩꯔ ꯊꯨꯝꯈꯤꯗꯣꯏ ꯃꯤ ꯂꯣꯏ ꯄꯥꯏꯊꯈꯤꯗꯣꯏ ꯃꯤ꯫ ꯍꯣꯏ, ꯍꯣꯏ, ꯍꯣꯏ꯫ ꯀꯟꯕꯁꯦ, ꯍꯣꯏ! ꯅꯪ ꯀꯥꯏ ꯆꯠꯂꯤꯅꯣ? ꯊꯥꯖ! ꯊꯧꯔꯤꯁꯦ ꯁꯤ ꯑꯀꯟꯕꯁꯦ ꯄꯤꯈꯤꯒꯦ ꯍꯥꯏ ꯂꯩꯇꯦ꯫ ꯖꯃꯨꯅꯥꯗ꯫ ꯑꯦ, ꯃꯣꯏ ꯄꯨꯔꯤ꯫ ꯁꯅꯥꯕꯤ, ꯑꯣꯇꯣꯗꯣ ꯊꯝꯃꯣ ꯍꯥꯏꯕ, ꯁꯤꯡ ꯃꯆꯥ ꯃꯆꯥꯁꯦ ꯈꯤꯇꯪ ꯆꯤꯡꯈꯠꯂꯣ ꯍꯥꯏꯕ꯫ ꯃꯌꯥꯝ, ꯑꯩ ꯑꯃꯨꯛ ꯀꯨꯝꯅ ꯌꯦꯡꯒꯦ ꯇꯧꯔꯤꯅꯤ꯫ ꯑꯗꯣ ꯑꯁꯦ ꯀꯨꯝꯃꯒ ꯑꯃꯨꯛ ꯌꯦꯡꯍꯜꯂꯛꯀꯦꯕ ꯁꯣꯝ ꯁꯥꯏꯠꯁꯦ꯫ ꯑꯗꯣ ꯑꯃꯨꯛ ꯌꯦꯡꯃꯤꯟꯅꯔꯁꯤ ꯃꯌꯥꯝ, ꯚꯤꯗꯤꯑꯣꯁꯦ ꯃꯈꯥ ꯇꯥꯅ ꯑꯗꯨꯝ꯫ ꯄꯨꯊꯅꯤ ꯌꯦꯡꯉꯨ꯫ ꯃꯇꯦꯛꯁꯦ ꯃꯤꯅ ꯑꯗꯨꯝ ꯌꯥꯅꯦꯕ꯫ ꯍꯣꯏ꯫ ꯁꯤ ꯃꯇꯦꯛ ꯁꯤ ꯄꯨꯈ꯭ꯔꯦ꯫ ꯑꯥꯕꯣ꯫ ꯌꯥꯅꯤ, ꯁꯤ ꯃꯇꯦꯛ ꯑꯝꯇ ꯏꯔꯣ꯫ ꯁꯤꯔꯥ? ꯏꯟꯗ ꯏꯔꯣ, ꯃꯇꯦꯛ ꯑꯝꯇ ꯏꯔꯣ꯫ ꯑꯁꯤ ꯑꯩ ꯆꯪꯈ꯭ꯔꯗꯤ ꯂꯧꯕꯨꯛꯁꯦ ꯄꯨꯈꯠ ꯌꯥꯅꯤ꯫ ꯆꯠꯂꯣ, ꯆꯠꯂꯣ, ꯑꯗꯣ ꯃꯌꯥꯝ ꯁꯣꯝ ꯁꯥꯏꯠꯁꯦ ꯁꯤꯡꯒꯔꯕꯣꯟꯅꯦꯕꯀꯣ꯫ ꯑꯗꯣ ꯉꯁꯤꯗꯤ ꯃꯣꯏ ꯁꯣꯝ ꯁꯥꯏꯠꯇ ꯎꯁꯦ ꯇꯥꯎꯔꯛꯇ꯭ꯔꯦ, ꯑꯩꯈꯣꯏ ꯁꯣꯝꯗ ꯇꯥꯎꯔꯦ꯫ ꯑꯗꯣ ꯇꯥꯎꯕꯁꯤꯗ ꯃꯥꯏ ꯃꯥꯏ ꯊꯣꯛꯄ ꯐꯪꯍꯧꯔꯔꯣꯏꯗ ꯍꯥꯏꯗꯅꯦ ꯈꯪꯉꯕ ꯇꯧꯅꯔꯤꯁꯦ꯫ ꯑꯋꯥꯕꯒ ꯊꯤꯗꯉꯩ ꯂꯣꯛꯅꯗꯅ꯫ ꯑꯗꯣ ꯃꯌꯥꯝ, ꯑꯩ ꯑꯍꯥꯟꯕ ꯁꯤꯡ ꯂꯣꯛꯄ ꯌꯥꯎꯖꯔꯤꯅꯦꯕꯀꯣ ꯍꯟꯗꯛꯅ꯫ ꯑꯩꯒꯤꯁꯨ ꯐꯥꯔꯁ ꯇꯥꯏꯝꯅꯤ꯫ ꯅꯨꯡꯊꯪꯒ ꯄꯣꯔꯛꯑꯣ, ꯅꯨꯡꯊꯪꯒ꯫ ꯌꯣꯠꯄꯤ, ꯐꯨꯅꯕ ꯌꯣꯠꯄꯤ ꯑꯆꯧꯕ꯫ ꯑꯗꯣ ꯃꯌꯥꯝ, ꯎ ꯑꯩꯈꯣꯏꯅ ꯂꯣꯛꯍꯧꯕꯗꯣ ꯁꯤꯗ ꯂꯩꯔꯦ꯫ ꯑꯗꯣ ꯌꯥꯝ ꯆꯥꯎꯕꯗꯨꯗꯤ ꯑꯩꯈꯣꯏ ꯊꯧꯔꯤ ꯇꯧꯔꯒ ꯀꯤꯁꯜꯂꯦꯕ꯫ ꯑꯗꯣ ꯃꯆꯥ ꯃꯆꯥꯁꯤꯅ ꯁꯤꯒ ꯁꯨꯃꯥꯏꯅ ꯊꯥꯡꯒꯠꯂꯒ ꯊꯝꯃꯦ꯫ ꯑꯗꯣ ꯑꯩꯈꯣꯏ ꯃꯌꯥꯝ ꯄꯨꯟꯅ ꯁꯨꯃꯥꯏꯅ ꯊꯕꯛ ꯁꯨꯃꯤꯟꯅꯅ, ꯍꯥꯏꯗꯤ ꯇꯧꯕꯁꯦ ꯌꯥꯝ ꯁꯥꯊꯤꯅ ꯅꯨꯡꯉꯥꯏꯈ꯭ꯔꯦ꯫ ꯁꯨꯝ ꯑꯋꯥ ꯅꯨꯡꯉꯥꯏ ꯍꯥꯏꯕꯗꯨꯅꯤ꯫ ꯏꯁꯤꯡ ꯆꯥꯎꯈꯠꯂꯛꯄꯒꯤ ꯑꯋꯥꯕꯁꯨ ꯑꯣꯏꯔꯦ, ꯑꯗꯨꯒ ꯑꯗꯨꯝ ꯏꯁꯤꯡ ꯆꯥꯎꯕꯒꯤꯁꯨ ꯀꯥꯟꯅꯕ ꯐꯪꯕꯁꯤꯁꯨ, ꯑꯁꯤꯒꯤꯁꯨ ꯅꯨꯡꯉꯥꯏꯔꯦ꯫ ꯂꯣꯏ ꯂꯣꯛꯑꯦꯅꯦ꯫ ꯃꯌꯥꯝ, ꯑꯩꯒꯤ ꯚꯤꯗꯤꯑꯣꯁꯦ ꯑꯁ꯭ꯋꯥꯏꯁꯤꯗ ꯂꯣꯏꯁꯤꯜꯂꯒꯦ꯫ ꯃꯌꯥꯝꯅ ꯌꯦꯡꯕꯗ ꯅꯨꯡꯉꯥꯏꯕꯤꯔꯒꯗꯤ ꯂꯥꯏꯛ, ꯁꯤꯌꯔ, ꯁꯕꯁꯀ꯭ꯔꯥꯏꯕ ꯇꯧꯕꯤꯔꯝꯃꯣ꯫